ꯃꯁꯛ ꯈꯪꯗꯕꯁꯤꯡꯅ ꯂꯂꯥꯕꯨꯡ ꯍꯥꯏ ꯁ꯭ꯀꯨꯜꯒꯤ ꯐꯤꯇꯤꯡ ꯇꯧꯗꯨꯅ ꯊꯝꯂꯤꯕ ꯏꯂꯦꯛꯇ꯭ꯔꯤꯛ ꯋꯥꯌꯔꯁꯤꯡ ꯍꯨꯔꯥꯟꯈꯤꯕꯒ ꯂꯣꯏꯅꯅ ꯃꯍꯩꯔꯣꯏꯗ ꯄꯤꯖꯅꯕ ꯊꯝꯕ ꯃꯤꯗ ꯗꯦ ꯃꯤꯜꯒꯤ ꯆꯦꯡ ꯕꯣꯔꯥ ꯑꯅꯤꯁꯨ ꯍꯨꯔꯥꯟꯈ꯭ꯔꯦ ꯍꯥꯏꯔꯤ꯫ ꯊꯧꯗꯣꯛ ꯑꯁꯤ ꯊꯥ ꯑꯁꯤꯒꯤ 4ꯒꯤ ꯑꯍꯤꯡ ꯅꯣꯡꯌꯥꯏꯗ ꯊꯣꯛꯈꯤꯕꯅꯤ꯫ ꯄꯥꯎ ꯑꯁꯤꯅ ꯍꯥꯏ, ꯃꯍꯩꯔꯣꯏ 70ꯃꯨꯛ ꯂꯥꯏꯔꯤꯛ ꯇꯝꯂꯤꯕ ꯏꯝꯐꯥꯜ ꯍꯣꯁꯄꯤꯇꯥꯜꯒꯤ ꯍꯦꯛ ꯃꯥꯌꯣꯛꯅꯕꯗ ꯂꯩꯔꯤꯕ ꯂꯂꯥꯕꯨꯡ ꯍꯥꯏ ꯁ꯭ꯀꯨꯜꯒꯤ ꯀꯥꯒꯤ ꯁꯣꯁꯤꯡ ꯊꯨꯒꯥꯏꯔꯝꯕꯒ ꯂꯣꯏꯅꯅ ꯄꯣꯠ ꯆꯩꯁꯤꯡ ꯑꯗꯨ ꯍꯨꯔꯥꯟꯈꯤꯕꯇ ꯅꯠꯇꯅ ꯁ꯭ꯀꯨꯜ ꯑꯗꯨꯗ ꯂꯩꯔꯤꯕ ꯃꯍꯩꯔꯣꯏꯁꯤꯡꯒꯤ ꯂꯨꯞ SSUMꯒꯤ ꯑꯣꯐꯤꯁꯁꯨ ꯁꯣ ꯊꯨꯒꯥꯏꯔꯝꯈꯤ ꯍꯥꯏꯔꯤ꯫ ꯊꯧꯗꯣꯛ ꯑꯗꯨꯒ ꯃꯔꯤ ꯂꯩꯅꯅ ꯄꯨꯂꯤꯁꯀꯤ ꯇꯤꯝ ꯂꯥꯛꯇꯨꯅ ꯌꯦꯡꯁꯤꯟꯈ꯭ꯔꯦ꯫ ꯑꯗꯨꯝ ꯑꯣꯏꯅꯃꯛ, ꯊꯧꯑꯣꯡ ꯑꯗꯨ ꯀꯅꯥꯅ ꯆꯠꯊꯔꯝꯕꯅꯣ ꯍꯥꯏꯕ ꯈꯪꯕ ꯉꯝꯗ꯭ꯔꯤ꯫ ꯊꯧꯗꯣꯛ ꯑꯗꯨꯒ ꯃꯔꯤ ꯂꯩꯅꯅ ꯁ꯭ꯀꯨꯜ ꯑꯗꯨꯒꯤ ꯄ꯭ꯔꯤꯟꯁꯤꯄꯥꯜ ꯂꯩꯐꯥꯛꯄꯝ ꯖꯃꯨꯅꯥꯅ ꯐꯣꯡꯗꯣꯛꯈꯤꯕꯒꯤ ꯃꯇꯨꯡ ꯏꯟꯅꯗꯤ, ꯁ꯭ꯀꯨꯜ ꯑꯁꯤꯒꯤ ꯐꯦꯟꯁꯤꯡ ꯃꯇꯤꯛ ꯆꯥꯅ ꯂꯩꯇꯕ ꯑꯃꯁꯨꯡ ꯀꯦꯌꯔ ꯇꯦꯀꯔ ꯂꯩꯇꯕꯅ ꯃꯔꯝ ꯑꯣꯏꯔꯒ ꯊꯧꯗꯣꯛ ꯑꯗꯨ ꯊꯣꯛꯈꯤꯕꯅꯤ꯫ ꯂꯩꯉꯥꯛꯅ ꯑꯊꯨꯕ ꯃꯇꯝꯒꯤ ꯃꯅꯨꯡꯗ ꯃꯤꯠꯌꯦꯡ ꯆꯪꯕꯤꯗꯨꯅ ꯁ꯭ꯀꯨꯜ ꯑꯁꯤꯒꯤ ꯑꯣꯏꯔꯤꯕ ꯐꯤꯕꯝꯁꯤꯡ ꯌꯦꯡꯁꯤꯟꯕꯤꯌꯨ, ꯅꯠꯇ꯭ꯔꯒꯗꯤ ꯁ꯭ꯀꯨꯜ ꯑꯁꯤꯒꯤ ꯃꯔꯨꯑꯣꯏꯕ ꯆꯦ ꯆꯥꯡ ꯀꯌꯥꯁꯨ ꯃꯥꯡꯂꯛꯄ ꯌꯥꯏ ꯍꯥꯏꯈꯤ꯫ ꯁ꯭ꯀꯨꯜꯁꯤꯗ ꯇꯥꯡ 4ꯒꯤ ꯅꯨꯡꯗꯥꯡꯗꯒꯤ, ꯅꯨꯡꯗꯥꯡ ꯍꯥꯏꯇꯥꯔꯦꯀꯣ, ꯇꯥꯡ 4ꯒꯤ ꯅꯨꯡꯗꯥꯡꯁꯤꯗꯩꯁꯤꯗ ꯍꯨꯔꯥꯟꯕ ꯆꯪꯉꯝꯃꯒ ꯁ꯭ꯀꯨꯜꯁꯤꯒꯤ ꯆꯦꯡ ꯕꯣꯔꯥ ꯑꯅꯤ ꯑꯃ ꯃꯥꯡꯈ꯭ꯔꯦ꯫ ꯑꯗꯨꯒ ꯁ꯭ꯀꯨꯜꯁꯤꯒꯤ ꯋꯥꯌꯔ ꯐꯤꯇꯤꯡ ꯀꯔꯤ ꯀꯔꯤ ꯂꯣꯏꯅ ꯊꯥꯗꯠꯂꯒ ꯊꯅꯝꯃꯦ꯫ ꯃꯥꯡꯕ ꯌꯥꯕ ꯃꯥꯡꯍꯜꯂꯝꯃꯦ ꯋꯥꯌꯔ ꯐꯤꯇꯤꯡꯒꯤ, ꯏꯂꯦꯛꯇ꯭ꯔꯤꯛꯀꯤ ꯃꯇꯥꯡꯗꯗꯤ꯫ ꯑꯗꯣ ꯑꯁꯤꯒꯤ ꯄꯣꯠꯁꯦ ꯀꯔꯝꯕ ꯃꯇꯝꯗ ꯈꯪꯕꯒꯦ ꯍꯥꯏꯕꯕꯨ, ꯅꯣꯡꯉꯥꯟꯕꯒꯤ ꯇꯥꯔꯤꯛ 4ꯒꯤ ꯅꯨꯡꯗꯥꯡꯁꯤꯗ ꯍꯨꯔꯥꯜꯂꯝꯕ ꯌꯥꯏ ꯍꯥꯏꯅ ꯈꯜꯂꯦ꯫ ꯑꯗꯣ ꯇꯥꯔꯤꯛ 5ꯒꯤ ꯑꯌꯨꯛ ꯄꯨꯡ 6:30ꯁꯤꯗ ꯁ꯭ꯀꯨꯜꯁꯤꯒꯤ ꯆꯧꯀꯤꯗꯥꯔ ꯏꯔꯥꯕꯟꯇꯁꯤꯅ ꯁ꯭ꯀꯨꯜꯗ ꯂꯥꯛꯄ ꯃꯇꯝꯗ ꯁ꯭ꯀꯨꯜꯒꯤ ꯄꯣꯠ ꯆꯩ ꯃꯥꯡꯕ, ꯋꯥꯌꯔꯒꯤ ꯑꯃꯥꯡꯕ ꯃꯌꯥꯝꯁꯦ ꯂꯣꯏꯅ ꯑꯩꯈꯣꯏꯁꯦ ꯊꯦꯡꯅꯔꯛꯄꯅꯦ꯫ ꯑꯗ ꯑꯩꯈꯣꯏꯅ ꯑꯃꯨꯛ ꯉꯔꯥꯡꯁꯤ ꯅꯣꯡ ꯌꯥꯝ ꯆꯨꯔꯦ, ꯑꯗꯨꯅ ꯑꯩꯈꯣꯏꯅ ꯄꯨꯂꯤꯁꯇ ꯄꯥꯎ ꯄꯤꯔꯀꯥꯟꯗ ꯄꯨꯂꯤꯁꯅ ꯂꯥꯛꯑꯝꯃꯀꯥꯟꯗ ꯃꯣꯏꯅ ꯐꯣꯇꯣ ꯅꯝꯕ ꯌꯥꯕꯁꯨ ꯅꯝꯈ꯭ꯔꯦ, ꯑꯗꯒꯤ ꯄꯣꯠ ꯆꯩ ꯑꯃꯥꯡ ꯑꯇꯥ ꯀꯔꯤ ꯀꯔꯤ ꯃꯣꯏꯗꯁꯨ ꯑꯩꯈꯣꯏꯅ ꯀꯝꯄ꯭ꯂꯦꯟ ꯇꯧꯕꯁꯨ ꯂꯩꯈ꯭ꯔꯦ꯫ ꯑꯗꯒꯤ ꯃꯔꯨ ꯑꯣꯏꯅ ꯁꯔꯀꯥꯔꯗ ꯍꯧꯖꯤꯛ ꯑꯩꯈꯣꯏꯅ ꯍꯥꯏꯖꯅꯤꯡꯉꯤꯁꯤ, ꯁ꯭ꯀꯨꯜꯁꯤꯒꯤ ꯐꯦꯟꯁꯤꯡꯁꯤ ꯐꯠꯇꯕꯅ ꯃꯔꯝ ꯑꯣꯏꯔꯒ ꯍꯨꯔꯥꯟꯕꯁꯦ ꯆꯪꯂꯝꯕ ꯌꯥꯏ ꯍꯥꯏꯅ ꯑꯩꯈꯣꯏꯅ ꯈꯜꯂꯦ꯫ ꯃꯈꯣꯏꯅ ꯆꯦꯡꯗꯣ ꯄꯨꯊꯣꯛꯈꯤꯕꯒꯤ ꯃꯔꯝ ꯃꯔꯤ ꯃꯔꯤ ꯇꯥꯕꯒꯁꯨ ꯂꯩꯔꯝꯃꯦ꯫ ꯑꯗꯒꯤꯗꯤ ꯃꯤ ꯀꯌꯥ ꯍꯨꯔꯥꯟꯕꯅꯣ ꯍꯥꯏꯕꯗꯨꯁꯨ ꯉꯁꯥꯏꯒꯤ ꯅꯨꯃꯤꯗꯥꯡ ꯑꯣꯏꯕꯅꯤꯅ ꯑꯩꯈꯣꯏꯅ ꯀꯔꯤꯝꯇ ꯈꯪꯍꯧꯗ꯭ꯔꯦ꯫ ꯍꯧꯖꯤꯛꯁꯤ ꯑꯩꯈꯣꯏꯅ ꯃꯔꯨ ꯑꯣꯏꯅ ꯌꯥꯝꯅ ꯇꯧꯍꯟꯅꯤꯡꯉꯤꯁꯤ ꯁꯔꯀꯥꯔꯁꯤꯗꯩꯁꯤꯗ ꯐꯦꯟꯁꯤꯡꯁꯤꯃ ꯐꯖꯅ ꯁꯦꯝꯕꯤꯌꯨ, ꯑꯗꯒꯤ ꯁ꯭ꯀꯨꯜꯁꯤꯗ ꯆꯧꯀꯤꯗꯥꯔ ꯂꯩꯇꯕꯁꯤ, ꯆꯧꯀꯤꯗꯥꯔꯒꯤ ꯀ꯭ꯋꯥꯇꯔ ꯂꯩꯇꯦ, ꯀ꯭ꯋꯥꯇꯔ ꯑꯝꯇꯪ ꯊꯝꯕꯤꯔꯒ ꯁ꯭ꯀꯨꯜꯁꯤ ꯆꯧꯀꯤꯗꯥꯔꯁꯤ ꯂꯩꯍꯜꯂꯒꯗꯤ ꯄꯣꯠ ꯆꯩ ꯃꯥꯡꯕꯒꯤ ꯆꯥꯡꯁꯦ ꯍꯟꯊꯒꯗ꯭ꯔꯥ ꯍꯥꯏꯅꯁꯨ ꯈꯜꯂꯦ꯫ ꯑꯗꯒꯤ ꯍꯧꯖꯤꯛ ꯍꯧꯖꯤꯛ ꯑꯩꯈꯣꯏꯗ ꯑꯀꯤꯕꯁꯨ ꯌꯥꯝꯅ ꯂꯩꯔꯦ꯫ ꯃꯔꯝꯗꯤ ꯀꯩꯅꯣ ꯍꯥꯏ ꯇꯥꯔꯒꯗꯤ ꯁ꯭ꯀꯨꯜꯒꯤ ꯑꯣꯖꯥꯁꯤꯡꯒꯤ ꯁꯔꯚꯤꯁ ꯕꯨꯛ ꯎꯄꯨꯗ ꯂꯩꯔꯤꯕ, ꯑꯗꯒꯤ ꯁ꯭ꯀꯨꯜꯁꯤꯒꯤ ꯃꯔꯨ ꯑꯣꯏꯕ ꯆꯦ ꯆꯥꯡ ꯃꯌꯥꯝ ꯑꯃ ꯂꯩꯔꯤꯕꯁꯤꯁꯨ ꯄꯨꯊꯣꯛꯑꯒ ꯃꯩ ꯊꯥꯔꯝꯒꯗ꯭ꯔꯥ ꯍꯥꯏꯕꯒꯤ ꯆꯤꯡꯅꯕꯁꯨ ꯑꯩꯈꯣꯏꯗ ꯌꯥꯝꯅ ꯂꯩꯔꯦ꯫ ꯃꯃꯤ ꯇꯤꯚꯤꯅ ꯆꯌꯣꯜꯒꯤ ꯑꯣꯏꯅ ꯁꯟꯗꯣꯛꯆꯔꯤꯕ ꯑꯗꯣꯝꯒꯤ ꯋꯥꯍꯪ ꯑꯩꯈꯣꯏꯒꯤ ꯄꯥꯎꯈꯨꯝ꯫ ꯂꯥꯛꯂꯤꯕ ꯇꯥꯡ 7 ꯐ꯭ꯔꯥꯏꯗꯦ ꯅꯨꯃꯤꯠ ꯑꯁꯤ ꯃꯥꯂꯦꯝꯒꯤ ꯑꯣꯏꯅ ꯋꯥꯔꯜ ꯍꯦꯜꯊ ꯗꯦꯅꯤ꯫ ꯅꯨꯃꯤꯠ ꯑꯁꯤꯒ ꯃꯔꯤ ꯂꯩꯅꯅ ꯍꯧꯖꯤꯛ ꯍꯧꯖꯤꯛ ꯅꯍꯥꯁꯤꯡꯅ ꯊꯦꯡꯅꯔꯤꯕ ꯁꯥꯏꯀꯣꯂꯣꯖꯤꯀꯦꯜ ꯑꯦꯟ ꯏꯃꯣꯁꯅꯦꯜ ꯄ꯭ꯔꯣꯕ꯭ꯂꯦꯝꯁ ꯍꯥꯏꯔꯤꯕ ꯍꯤꯔꯝ ꯑꯁꯤꯗ ꯑꯦꯛꯁꯄꯔꯠ ꯑꯣꯏꯅ ꯁꯛꯅꯥꯏꯔꯕ Doctor S Gojendra, Head of Department, Psychiatric, RIMS, Imphal. ꯑꯗꯣꯝ ꯑꯗꯣꯝꯒꯤ ꯄꯨꯛꯅꯤꯡ ꯋꯥꯈꯜ ꯅꯨꯡꯉꯥꯏꯇꯕ ꯀꯌꯥꯗꯣ ꯗꯣꯛꯇꯔꯒ ꯍꯛꯊꯦꯡꯅꯅ ꯇꯥꯟꯅꯕꯤꯌꯨ꯫ ꯄꯤꯖꯔꯤꯕ ꯅꯝꯕꯔ ꯑꯁꯤꯗ ꯚꯤꯗꯤꯑꯣ ꯀꯣꯜ ꯇꯧꯕꯤꯔꯛꯎ꯫ ꯂꯥꯛꯂꯤꯕ ꯇꯥꯡ 7 ꯅꯨꯃꯤꯗꯥꯡꯒꯤ ꯄꯨꯡ 7꯫ ꯂꯦꯡꯁꯤꯟꯕꯤꯔꯛꯁꯤ, ꯂꯦꯡꯁꯤꯟꯕꯤꯔꯛꯁꯤ꯫ ꯑꯦꯁꯤꯌꯥꯟ ꯍꯣꯁꯄꯤꯇꯥꯜ, ꯀ꯭ꯋꯥꯀꯩꯊꯦꯜ ꯕꯖꯥꯔ꯫ ꯐꯦꯁꯤꯂꯤꯇꯤꯁꯤꯡ ꯑꯁꯤ 24/7 ꯐꯪꯕꯤꯔꯒꯅꯤ꯫ ꯂꯝꯕꯤꯗ ꯊꯣꯛꯄ ꯑꯦꯛꯁꯤꯗꯦꯟꯠ ꯈꯨꯗꯤꯡꯃꯛꯀꯤ treatment, BP stroke management, heart attack management, ꯃꯈꯜ ꯈꯨꯗꯤꯡꯃꯛꯀꯤ ꯏꯃꯔꯖꯦꯟꯁꯤ ꯇ꯭ꯔꯤꯠꯃꯦꯟꯠꯁꯤꯡꯁꯨ ꯐꯪꯕꯤꯔꯒꯅꯤ꯫ CT scan, ultrasound, X-ray, ECG, ꯑꯦꯝꯕꯨꯂꯦꯟꯁꯁꯤꯡꯒꯤ ꯈꯨꯗꯣꯡꯆꯥꯕꯁꯨ ꯂꯩꯖꯔꯦ꯫ ꯃꯦꯗꯤꯁꯤꯟ ꯑꯃꯁꯨꯡ ꯑꯇꯩ ꯗꯤꯄꯥꯔꯠꯃꯦꯟꯠꯀꯤ OPD ꯅꯨꯃꯤꯠ ꯈꯨꯗꯤꯡꯒꯤ ꯑꯌꯨꯛ ꯑꯃꯗꯤ ꯅꯨꯡꯊꯤꯜꯗ ꯐꯪꯕꯤꯔꯒꯅꯤ꯫ ꯀꯥꯎꯕꯤꯔꯒꯅꯨ, ꯀꯥꯎꯕꯤꯔꯒꯅꯨ, ꯑꯦꯁꯤꯌꯥꯟ ꯍꯣꯁꯄꯤꯇꯥꯜ, ꯀ꯭ꯋꯥꯀꯩꯊꯦꯜ ꯕꯖꯥꯔ꯫